ꯑꯍꯥꯟꯕꯗ ꯃꯔꯨꯑꯣꯏꯕ ꯄꯥꯎꯁꯤꯡ ꯄꯤꯖꯔꯦ꯫ ꯂꯩꯉꯥꯛꯀꯤ ꯊꯕꯛ ꯇꯧꯕꯁꯤꯡꯒꯤ DA ꯍꯦꯟꯒꯠꯂꯒꯅꯤ꯫ ꯃꯃꯜ ꯍꯣꯡꯕ ꯑꯅꯧꯕ ꯑꯦꯌꯔꯂꯥꯏꯟꯁ ꯑꯃ ꯂꯥꯛꯂꯤꯕ ꯆꯍꯤ ꯑꯁꯤꯗꯒꯤ ꯁꯔꯚꯤꯁ ꯇꯧꯕ ꯍꯧꯔꯒꯅꯤ꯫ ꯃꯇꯝꯒ ꯆꯨꯅꯕ ꯈꯨꯠꯁꯨ ꯈꯨꯠꯂꯥꯏ ꯀꯌꯥ ꯄꯤꯕꯗꯒꯤ ꯃꯅꯤꯄꯨꯔ ꯄꯨꯂꯤꯁꯁꯨ ꯃꯄꯥꯡꯒꯜ ꯂꯩꯕ ꯁ꯭ꯇꯦꯠ ꯐꯣꯔꯁ ꯑꯃ ꯑꯣꯏꯕ ꯉꯝꯂꯛꯂꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯍꯤ ꯍꯧꯕꯒꯤ ꯄꯥꯎꯖꯦꯜ ꯄꯤꯔꯛꯂꯤ꯫ ꯊꯝꯅꯥꯄꯣꯛꯄꯤ ꯃꯅꯤꯡ ꯎꯌꯣꯛ ꯆꯤꯡ ꯑꯃꯗꯤ ꯀꯧꯅꯦꯒꯤ ꯃꯐꯝꯁꯤꯡꯗ CRPF ꯑꯃꯗꯤ BSFꯅ ꯑꯦꯔꯤꯌꯥ ꯗꯣꯃꯤꯅꯦꯁꯟ ꯇꯧꯔꯒ ꯂꯩꯔꯛꯈꯤꯕ ꯑꯗꯨ ꯀꯨꯀꯤ ꯅꯨꯄꯤꯁꯤꯡꯅ ꯇꯪꯈꯥꯏꯔꯛꯈ꯭ꯔꯦ꯫ ꯏꯔꯥꯡ ꯂꯥꯛꯁꯤꯟꯅꯕ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯁꯦꯜ ꯀꯌꯥ ꯀꯥꯞꯈ꯭ꯔꯦ꯫ ꯀꯪꯒ꯭ꯔꯦꯁ ꯄꯥꯔꯇꯤꯅ ꯂꯩꯉꯥꯛ ꯄꯥꯏꯔꯤꯉꯩ ꯃꯇꯝꯗ ꯑꯣꯏꯈꯤꯕ ꯂꯩꯕꯥꯛꯀꯤ ꯐꯤꯕꯝ ꯑꯗꯨꯅ ꯑꯦꯁꯦꯝꯕ꯭ꯂꯤ ꯃꯤꯐꯝ ꯑꯅꯤ ꯈꯛꯇꯃꯛ ꯐꯝꯈꯤꯕꯅꯤ꯫ ꯃꯅꯤꯄꯨꯔꯗ ꯍꯧꯖꯤꯛ ꯊꯦꯡꯅꯔꯤꯕ ꯏꯁꯨ ꯑꯁꯤꯅ ꯃꯔꯝ ꯑꯣꯏꯔꯒ ꯑꯦꯁꯦꯝꯕ꯭ꯂꯤ ꯃꯤꯐꯝ ꯑꯍꯨꯝꯂꯛ ꯄꯥꯡꯊꯣꯛꯁꯤ ꯍꯥꯏꯅ BJPꯅ ꯂꯨꯆꯤꯡꯕ ꯂꯩꯉꯥꯛ ꯑꯁꯤꯗ ꯇꯛꯁꯤꯟꯕꯅꯤ ꯍꯥꯏꯅ CLP leader Okram ꯏꯕꯣꯕꯤꯅ ꯐꯣꯡꯗꯣꯔꯛꯂꯤ꯫ ꯄꯨꯋꯥꯔꯤꯒ ꯁꯥꯒꯣꯟꯅꯗꯨꯅ ꯂꯩꯔꯤꯕ ꯃꯄꯥꯟ ꯃꯅꯤꯄꯨꯔ ꯃꯩꯇꯩꯁꯤꯡꯒ ꯑꯐꯕ ꯃꯔꯤ ꯊꯝꯅꯕ ꯂꯩꯉꯥꯛ ꯑꯃꯗꯤ ꯉꯁꯤꯒꯤ ꯃꯤꯔꯣꯜꯅ ꯍꯣꯠꯅꯕ ꯌꯥꯝꯅꯃꯛ ꯇꯉꯥꯏ ꯐꯗꯦ ꯍꯥꯏꯅ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃꯅ ꯐꯣꯡꯗꯣꯛꯈ꯭ꯔꯦ꯫ ꯑꯃꯗꯤ ꯆꯠꯂꯤꯕ ꯆꯍꯤ ꯑꯁꯤꯗ ꯃꯅꯤꯄꯨꯔ ꯐꯥꯌꯔ ꯁꯔꯚꯤꯁ ꯗꯤꯄꯥꯔꯠꯃꯦꯟꯠꯅ ꯐꯥꯌꯔ ꯀꯣꯜ 358 ꯔꯦꯁꯄꯣꯟ ꯇꯧꯈꯤꯕꯒ ꯂꯣꯏꯅꯅ ꯂꯨꯄꯥ ꯀ꯭ꯔꯣꯔ 4 ꯂꯥꯈ 75 ꯂꯤꯁꯤꯡ 13ꯒ 250ꯒꯤ ꯄꯣꯠ ꯆꯩ ꯃꯩꯍꯧ ꯂꯥꯡꯄꯣꯛ ꯊꯣꯛꯄꯗꯒꯤ ꯀꯟꯕ ꯉꯝꯈꯤ ꯍꯥꯏꯔꯤ꯫